ꯑꯐꯕ ꯆꯥꯕꯤ ꯁꯤꯡꯖꯨ ꯈꯥꯏꯔꯒ꯫ नया सिस्टम आ रहा है। ꯂꯣꯏꯈ꯭ꯔꯕꯅꯦ꯫ ꯑꯃꯨꯛ ꯀꯟꯇꯤꯅ꯭ꯌꯨ ꯇꯧꯗꯣꯏꯔꯥ? ꯍꯣꯏ꯫ ꯁꯤꯡꯖꯨ ꯃꯦꯀꯔ꯫ ꯌꯥꯝ ꯀꯨꯞꯄꯁꯨ ꯌꯥꯏꯌꯦ꯫ ꯀꯨꯞꯇ꯭ꯔꯁꯨ ꯌꯥꯏꯌꯦ꯫ ꯀꯌꯥ ꯄꯥꯜꯂꯤ ꯁꯤꯕꯨ? ꯃꯤꯃꯤꯗꯤ ꯄꯨꯔꯥ ꯑꯃ ꯐꯪꯗꯦ, ꯑꯗꯨꯕꯨ ꯉꯔꯥꯡ ꯀꯩ ꯂꯝꯗꯩꯅꯣ ꯂꯩꯔꯤꯗꯣ? ꯀꯥꯏꯗꯩꯅꯣ? ꯀꯅꯥꯅꯅꯣ? ꯃꯣꯏ ꯂꯩꯔꯛꯏꯔꯣ? ꯑꯣ, ꯗꯥ ꯃꯣꯏꯔꯥꯡꯅ꯫ ꯁꯤ ꯌꯦꯟꯅꯔꯗꯤ ꯆꯥꯐꯝ ꯈꯪꯉꯔꯣꯏ ꯍꯥꯏꯕ꯫ ꯏꯔꯛꯇ ꯆꯨꯞꯄ ꯇꯣꯛꯑꯅꯤ꯫ ꯏꯔꯛꯇ ꯂꯃꯥꯡ ꯂꯩꯈ꯭ꯔꯅꯤ ꯍꯥꯏꯌꯦ, ꯑꯗꯨꯅ ꯄꯨꯂꯞ ꯆꯥꯒꯗꯧꯔꯦ꯫ ये फर्मेंटेड फिश स्टीम वाला, उसको रोस्ट करके भी खाते हैं। और ये पहला ꯊꯣꯏꯗꯤꯡ꯫ ꯚꯔꯇꯥ꯫ ꯍꯣꯏ, ꯍꯣꯏ꯫ ꯁꯤꯅ ꯊꯣꯏꯗꯤꯡ ꯅꯠꯇ꯭ꯔꯣ? ꯃꯥꯅꯦ꯫ তিলের, তিল গুঁড়া। হ্যাঁ, আমি কইছিলাম তিল দেওয়া যায়। আর এটা হচ্ছে ওই শুটকিটারই ওইটা করে, ꯀꯃꯥꯏꯅ ꯄꯨꯔꯛꯄꯅꯣ ꯁꯦ? Steam, steam. Steam ꯇꯧꯅ꯫ ꯑꯣ, ওইটা করছে আর কি। মানে শুটকি আমরা যেরকম পুড়ি, অলরেডি তাই শুটকিটারে স্টিম করে নিয়ে আসছে। ꯊꯥꯡꯁꯦ꯫ ꯑꯩꯒꯤ ꯃꯈꯨꯠꯁꯨ ꯁꯤꯡꯖꯨ꯫ ꯃꯄꯥꯟꯗ ꯂꯩꯕ ꯃꯤꯅ ꯃꯤꯃꯤ ꯁꯤꯡꯖꯨ ꯍꯥꯏꯔꯤꯁꯦ ꯀꯩꯝ ꯅꯠꯇꯦꯕ, ꯃꯆꯜ ꯐꯪꯗꯕꯩ꯫ ꯑꯁ, ꯃꯅꯝꯁꯤꯗꯤ ꯅꯨꯡꯁꯤꯔꯦ꯫ ꯑꯗꯨꯅꯦ, ꯃꯤꯃꯤꯁꯤꯁꯨ ꯐꯪꯗꯗꯅ ꯁꯦ, ꯀꯔꯤ ꯂꯝꯗꯩꯅꯣꯗꯤ ꯈꯪꯗꯦ, ꯃꯣꯏ ꯉꯔꯥꯡ ꯆꯠꯂꯨꯕꯗꯨꯗꯩ ꯂꯩꯔꯛꯑꯦ꯫ आप पहले खाया क्या? क्या? पहले खाया था, मतलब आज? ये रवीना दी ने जो खिलाया। कल? हाँ। कैसा था? हाँ, ठीक था। ठीक था? हाँ। क्या क्या डाल के बना? ꯀꯩ ꯀꯩ ꯍꯥꯞꯄꯤ? ओ, अच्छा, झाल वाला। ꯃꯨꯂꯥꯒ, ꯑꯗꯨ ꯂꯣꯏꯔꯒ ꯀꯣꯕꯤꯒ, ꯑꯗꯨ ꯂꯣꯏꯔꯒ ꯄꯟꯖꯥꯕꯤ ꯇꯠꯀꯥ꯫ सिंगजू तीखा ही होता है। तीखा नहीं होने से सिंगजू नहीं होगा। अच्छा, हाँ। लगेगा भी नहीं कि सिंगजू खा रहा है। अभी हम लोग दो किमची भी डाला है। ꯃꯣꯔꯣꯛꯁꯤꯅꯅꯦ, ꯃꯣꯔꯣꯛ ꯆꯥꯕ ꯌꯨꯝꯗꯩꯅꯤ ꯁꯤꯁꯨ꯫ ꯅꯪꯁꯨ ꯊꯥꯗꯅꯕ ꯊꯥꯎ꯫ ꯅꯪꯁꯨ ꯀꯤꯔꯦ꯫ ꯌꯥꯔꯦ꯫ ꯃꯣꯏ ꯀꯣꯠꯄ ꯀꯤꯔꯦ, ꯑꯩꯉꯣꯟꯗ ꯀꯣꯠꯍꯟꯗꯣꯏꯅꯦ꯫ ꯌꯦꯡꯉꯣ꯫ ꯁꯤꯡꯖꯨꯁꯦ ꯃꯈꯨꯠꯁꯦ ꯃꯣꯏ ꯁꯥꯅꯤ, ꯈꯨꯠꯁꯦ ꯂꯣꯏ ꯁꯥꯟꯅꯗꯣꯏꯅꯦꯕꯀꯣ꯫ ꯑꯗꯣ ꯑꯩ ꯁꯥꯕꯤꯔꯒꯦ꯫ ꯅꯠꯇ꯭ꯔꯥ? ꯁꯥꯎ ꯀꯩꯅꯣ꯫ इसको ꯑꯩꯁꯨ ꯁꯤꯡꯖꯨ ꯄꯟꯕꯒꯤꯅꯤꯀꯣ, ꯑꯩꯅ ꯑꯁꯦꯡꯕ ꯑꯩꯒꯤ ꯑꯇꯩ ꯍꯧꯖꯤꯛ ꯆꯥꯅꯤꯡꯕꯒꯤ ꯕꯤꯠꯁꯦ ꯂꯩꯃꯦ ꯅꯉꯣꯟꯗ ꯍꯥꯏꯗ꯭ꯔꯥ ꯉꯁꯥꯏ ꯅꯣꯡꯉꯥꯜꯂꯛꯄꯗ? ꯅꯨꯡꯉꯥꯏꯇꯦꯕ꯫ ꯁꯤꯡꯖꯨꯁꯦ ꯀꯨꯏꯅ ꯆꯥ ꯐꯪꯗꯕ, ꯑꯗꯨꯒ ꯉꯔꯥꯡꯇꯅꯤꯀꯣ ꯍꯟꯗꯛ ꯆꯍꯤꯒꯤ ꯁꯤꯡꯖꯨ ꯑꯩꯅ ꯆꯥꯔꯤꯁꯦ꯫ ꯑꯗꯨꯁꯨ ꯃꯨꯂꯥ꯫ ꯑꯗꯨꯁꯨ ꯃꯨꯂꯥꯒ ꯀꯣꯕꯤꯒ, ꯑꯗꯨꯒ ꯃꯤꯃꯤ ꯂꯩꯇꯅ ꯄꯟꯖꯥꯕꯤ ꯇꯠꯀꯥ ꯍꯥꯞꯆꯜꯂꯦ꯫ ꯁꯤꯡꯖꯨ ꯅꯠꯇ꯭ꯔꯦ ꯑꯗꯨꯗꯤ꯫ ꯀꯩꯅꯣꯅꯦ? ꯁꯤꯡꯖꯨꯒꯤ ꯃꯆꯟꯅꯨꯄꯤ꯫ ꯀꯣꯕꯤꯁꯤꯗꯤ ꯁꯣꯏꯗ ꯉꯥꯏꯕꯅꯤꯅ꯫ आप वैसे भी ꯉꯥꯔꯤ खाता है ना? सामने देते हैं, हाँ। ꯉꯥꯔꯤ खाते हैं ना? क्या? वैसे भी आप क्या? ꯉꯥꯔꯤ, ꯉꯥꯔꯤ, फर्मेंटेड फिश जो बोला था, हाँ, हाँ, जो भी खाते हैं। ꯊꯨꯝꯒ ꯉꯥꯔꯤꯒꯁꯦ꯫ ꯃꯣꯔꯣꯛ ꯁꯥꯕ꯭ꯔꯕ? ꯃꯣꯔꯣꯛ ꯅꯪ ꯃꯉꯣꯟꯗ꯫ ꯁꯥꯗꯦꯗ꯫ ꯅꯪ ꯃꯉꯣꯟꯗ꯫ मैं भी डाला भी नहीं। नहीं, क्यों दिखाया? ꯌꯥꯔꯕ? ꯌꯥꯝꯃꯟꯈ꯭ꯔꯕ? ꯁꯤꯡꯖꯨ ꯍꯥꯞꯄꯅꯤ, guys. এইটা দিত না এখানে বলতে? না, দেওয়া যায়, কিন্তু টাইম নাই। মানে, এটা কিতা করবো? এটা দিয়া ঢুকাই এটা স্যালাইভা প্রোডাকশন। মানে, এত স্যালাইভা গিলতে, ঢোক গিলতাছি, গিলতে গিলতে আমি কোথায় প্রোডাকশন শেষ হয়ে যাবে। ꯀꯣꯕꯤꯁꯤꯗꯤ ꯁꯣꯏꯗ ꯉꯥꯏꯔꯤꯕ ꯇꯣꯠꯄꯒꯤ꯫ ये कैबेज को थोड़ा काट के এটা শুকায় রাখতে লাগে। ꯑꯣꯏꯔꯔꯣꯏ ꯃꯣꯏ꯫ सूखा आना चाहिए था। ফ্যানের নিচে বা কিছু একটা। ꯇꯥꯕ꯭ꯔꯣ? ꯈꯥꯛꯇꯗꯤ पानी पानी हो गया ना, इसलिए। तो ये अभी डालेगा तो पूरा सोगी हो जाएगा, इसलिए हम लोग वेट कर रहे हैं, लेकिन नहीं आ रहा है। ꯃꯣꯏꯒꯤ ꯈꯥ ꯊꯅꯝꯃꯣ꯫ ꯆꯦ, ꯈꯥ ꯊꯝꯃꯣ꯫ ꯑꯃꯨꯛꯇꯪ ꯆꯥꯈꯤꯕꯩ ꯆꯣꯠꯄꯁꯤꯡꯗꯨ ꯌꯦꯡꯉꯒ ꯍꯣꯔꯦꯟ꯫ ꯑꯥꯎ, ꯑꯥꯎ, ꯑꯥꯎ꯫ ꯍꯥꯞꯄꯕ ꯆꯥꯕꯤ, ꯁꯤꯡꯖꯨ खाएगा। अभी साथ में खाना। झाल लगिसे, लेकिन ना, इसमें दे दो, जितना थोड़ा होगा, थोड़ा दे दो। ꯑꯩꯈꯣꯏ ꯑꯣꯐꯤꯁꯀꯤ ꯃꯤꯛꯁ ꯇꯧꯕꯅꯦ꯫ खा ले क्या? हाँ, खाओ। ꯑꯆꯧꯕꯗ ꯌꯣꯝꯒꯦꯁꯨꯀꯣ, ꯑꯆꯧꯕꯗ꯫ ꯑꯗꯨꯅꯦ꯫ ꯑꯇꯥꯎꯕ ꯌꯥꯎꯔꯗꯤ ꯍꯥꯎꯗꯧꯅꯤ꯫ ꯍꯥꯏ ꯍꯥꯏ ꯂꯩꯕ ꯌꯥꯏ꯫ ꯅꯣꯡꯃ ꯇꯧꯁꯦ, ꯁꯤꯗꯒ ꯇꯧ ꯌꯥꯕ꯫ ये क्या है? ꯉꯥꯔꯤ꯫ ꯉꯥꯔꯤ꯫ ꯁ꯭ꯇꯤꯝ ꯋꯥꯂꯥ꯫ ꯊꯨꯝ ꯌꯥꯛꯏꯕꯣ? ꯊꯨꯝ ꯈꯤꯇꯪ ꯌꯥꯛꯏꯕꯣ? ꯃꯨꯛꯕꯥꯡ ꯇꯧꯔꯣ, ꯃꯨꯛꯕꯥꯡ꯫ मुझे भी झाल नहीं लग रहा। আমি এটাই কৈছি, ঝাল ছাড়া ভাল লাগে না। खा लिया दीदी? कैसा है? তাতে ঝাল লাগবো আরো? बहुत मजा आया। मजा आया ना, बेबी? लेकिन सडन है इसलिए, नहीं होगा तो ड्राई करना था ये। सुखा के। ꯎꯃꯣꯔꯣꯛꯇꯣ ꯑꯝꯇ ꯎꯠꯄꯤꯔꯝꯃꯨꯅꯦ꯫ ꯎꯃꯣꯔꯣꯛꯇꯣ ꯑꯝꯇ ꯂꯧꯊꯣꯛꯎ, ꯌꯨꯝ ꯃꯤ ꯑꯅꯤ ꯍꯥꯞꯄꯗꯤ ꯁꯤꯔꯅꯤ ꯃꯤꯁꯦ꯫ ꯁꯤꯔꯣ, ꯁꯤꯔꯣ꯫ मैं लेगा। ꯂꯦꯇꯁ ꯌꯣꯝꯕꯁꯤꯅ ꯁꯤꯡꯖꯨ ꯃꯍꯥꯎ ꯍꯟꯊꯍꯜꯂꯦ ꯑꯃꯨꯛ꯫ ꯍꯪꯒꯥꯝꯗꯣ꯫ ꯑꯩꯅꯤꯀꯣ ꯃꯥꯅ ꯍꯥꯞꯄꯁꯦ꯫ ꯆꯦꯔꯕꯤꯅ꯫ शिलोंग में भी एक दुकान है सिंजू। सिंजू का? कहाँ पे? ꯍꯧꯖꯤꯛꯇ ꯃꯣꯔꯣꯛ ꯍꯥꯞꯄ ꯅꯨꯡꯉꯥꯏꯔꯦ꯫ वो भी मेइतेई लेडीज बनाए। এখন একটু ভাল লাগতেছে। এবার আমি ঝালটা দিছি। ꯃꯤꯃꯤꯁꯦ ꯀꯥꯏꯗꯅꯦꯕ ꯇꯥꯃꯣ? ꯁꯤ ꯑꯣꯏꯕꯅꯤꯅꯦ꯫ ꯁꯤ ꯑꯝꯇ꯫ ꯃꯤꯃꯤ꯫ ꯕꯥꯔꯦꯡꯒꯥꯄꯥꯔꯥ꯫ ꯁ꯭ꯋꯥꯏꯗ ꯀꯌꯥꯝ ꯂꯥꯞꯀꯦ? में नहीं मिला। तुरा में खाली यम्मी मिलता है। ये मैंने बारेंगापारा से मंगवाया। कल गया था। हाँ, थोड़ा वो वाइट वाइट भी नहीं मिलता है। हाँ, वाइट वाइट नहीं मिलता है, दूसरा तो मिलता है। वो यम्मी। ꯍꯥꯎꯕ꯭ꯔꯣ? ꯍꯥꯎꯕ꯭ꯔꯥ, ꯍꯥꯎꯕ꯭ꯔꯥ? ꯑꯩꯅꯦ ꯚꯤꯗꯤꯑꯣꯗ ꯁꯤꯡꯖꯨ ꯏꯇꯣꯝ ꯆꯥꯔꯣꯏꯅ ꯍꯥꯏꯈ꯭ꯔꯕꯅꯦ, ꯑꯗꯣ ꯉꯁꯤꯗꯤ ꯃꯌꯥꯝ ꯑꯃ ꯆꯥꯏ꯫ ꯏꯇꯣꯝ ꯆꯥꯕ ꯍꯥꯎꯇꯦ꯫ ꯑꯁꯦꯡꯕꯩ꯫ ꯆꯥꯔꯦ꯫ ꯁꯛ ꯁꯨꯝ ꯎꯠꯈꯤꯗ꯫ ꯎꯠꯇꯗꯤ꯫ ꯕꯥꯕꯥ ꯄꯩꯁꯥ ꯄꯤꯌꯨ꯫ हरी बोल। ꯍꯦ, ꯍꯌꯨꯝ꯫ ꯑꯣ, ꯈꯨꯁꯨꯅꯥ꯫ ꯃꯁꯥꯒ ꯆꯥꯟꯅꯕꯅꯦ꯫ ꯃꯨꯛꯕꯥꯡ꯫ आप तो थोड़ा थोड़ा देते हैं। गिर जाता है ना, जगह। और वैसे आपका भी चैनल है ना यूट्यूब? तेरा कितना था? 1 लाख कुछ होगा। सेलिब्रिटी है हम लोग। ꯑꯁꯦꯡꯕ ꯐꯖꯅ ꯍꯥꯎꯋꯦ ꯉꯁꯤ꯫ ꯀꯩꯝꯇ ꯃꯆꯟ ꯌꯥꯎꯗꯕꯤꯗꯀꯣ꯫ ꯆꯥꯃꯤꯟꯅꯕꯩꯅꯦ꯫ ꯁ꯭ꯄ꯭ꯔꯤꯡ ꯑꯣꯅꯤꯌꯟ ꯈꯛꯇꯅꯦꯕ꯫ सिस्टम आ रहा है। इसलिए। पूरा बंद कर देगा शायद। ꯁꯤꯅ ꯍꯥꯎꯗꯣꯏꯁꯦ꯫ US। ꯑꯣ꯫ ना, क्यों उसमें जाके इधर से ले रहा है ऐसा कर। हाथ लंबा मत करो। अरे, सीक्रेट लंबा तो मत निकाल। भूत ऐसा, वो भागेगा। ꯈꯣꯡꯄꯥꯛ ꯈꯣꯡꯄꯥꯛ ꯊꯥꯡꯒꯠꯂꯒ꯫ ꯑꯗꯨꯗꯤ ꯃꯥꯏ ꯃꯤꯠ ꯂꯣꯏ ꯂꯣꯏꯔꯅꯤ ꯑꯣꯐꯤꯁꯁꯤꯗ ꯑꯩꯕꯨ꯫ ꯑꯗꯨ ꯐꯦꯡꯕ ꯌꯥꯕꯗꯤ ꯌꯥꯏ꯫ ये वॉश करना है। ꯋꯥꯠꯂꯤꯌꯦ꯫ तो ये करता है। हाँ। मतलब आधा थोड़ा खा के एंडिंग दिखाता है। तो पूरा खा लिया अकेला। स्कैम। आजकल इतना स्कैम हो रहा है। ꯍꯥꯎꯏ ꯍꯥꯏꯕ ꯁ꯭ꯀꯦꯝꯁꯦ꯫ ꯅꯠꯇꯦ꯫ ꯑꯗꯣ ꯍꯥꯎꯋꯤꯅꯦ꯫ ꯅꯠꯇꯦ꯫ ꯚꯤꯗꯤꯑꯣ ꯅꯝꯃꯤꯅꯀꯣ꯫ ꯉꯁꯤ ꯅꯨꯡꯊꯤꯟ ꯅꯨꯡꯗꯥꯡ ꯅꯝꯗꯧ ꯄꯣꯠꯁꯦ ꯑꯌꯨꯛꯇꯤ ꯀꯩꯝ ꯆꯥꯔꯔꯣꯏꯕꯀꯣ꯫ ꯆꯥꯛ ꯂꯥꯝꯃꯕꯅꯤꯅ ꯖꯣ ꯖꯤꯠꯅ ꯊꯣꯡꯉꯣ ꯂꯣꯏ ꯍꯥꯎꯔꯦꯕ꯫ ꯑꯗꯨꯒꯤ ꯁꯦꯝꯕꯗꯁꯨ ꯃꯇꯝ ꯆꯪꯉꯦ, ꯑꯗꯨꯒ ꯑꯩꯈꯣꯏꯅꯁꯨ ꯀꯩ ꯍꯥꯏꯅꯤ? ꯆꯥꯗꯅ ꯉꯥꯏꯅ ꯂꯩꯕꯗꯣ꯫ ꯆꯥꯕꯗꯁꯨ꯫ ꯀꯩꯅꯣꯝꯒ ꯍꯥꯏꯒꯦꯅꯦ, ꯅꯣꯏ ꯚꯤꯗꯤꯑꯣ ꯁꯦꯝꯃꯤ ꯃꯃꯥꯡ ꯏꯁꯤꯡ ꯊꯛꯄꯗꯨꯅ ꯀꯔꯤꯒꯤꯅꯣ? ꯆꯈꯥꯎ ꯍꯥꯟꯅ ꯇꯥꯛꯍꯜꯂꯤꯅꯦ꯫ ꯑꯣ, ꯆꯥꯛ ꯆꯥꯕꯗ ꯏꯁꯤꯡ ꯑꯗꯨꯝ ꯍꯥꯟꯅ ꯊꯛꯑꯦ ꯑꯩꯈꯣꯏꯗꯤ꯫ ꯑꯗꯨꯝ ꯑꯩꯗꯤ ꯍꯥꯏꯕꯗꯤ ꯀꯔꯤ ꯍꯥꯏꯗꯤ ꯆꯥꯗ꯭ꯔꯤꯉꯩꯗꯗꯤ ꯖꯣꯠꯊꯕꯗ ꯅꯨꯡꯉꯥꯏꯅꯕ꯫ ꯃꯥꯅꯦ, ꯑꯗꯨꯁꯨꯅꯦ, ꯆꯪꯕꯗꯤ ꯅꯨꯡꯉꯥꯏꯅꯕꯅꯦ꯫ ꯑꯩ ꯀꯩꯒꯤꯅꯣ ꯐꯨꯗ ꯄꯥꯏꯞꯇꯣ ꯅꯞꯁꯤꯜꯂ ꯂꯩꯔꯝꯃꯁꯨꯅꯦ꯫ ꯍꯣꯏ, ꯍꯥꯏꯕꯗꯤ ꯑꯩꯈꯣꯏꯗꯤ ꯀꯨꯏꯅ ꯆꯥꯗ꯭ꯔꯕꯅꯤꯅ, ꯍꯣꯏ, ꯃꯔꯛꯇ ꯏꯁꯤꯡ ꯊꯛꯄ ꯌꯥꯎꯋꯦ, ꯆꯝꯐꯨꯠꯀꯨꯝꯕ ꯆꯥꯕ ꯌꯥꯎꯋꯦ, ꯀꯨꯏꯅ ꯊꯛꯍꯟꯗꯣꯏꯗꯤ꯫ ꯑꯗꯨꯒ ꯃꯦꯟꯂꯤꯗꯤ ꯏꯁꯤꯡꯗꯣ ꯑꯁꯦꯡꯕꯩ ꯐꯨꯗ ꯄꯥꯏꯞꯇꯣ ꯌꯥꯔꯅꯤꯀꯣ, ꯑꯇꯩꯗꯤ? ꯂꯥꯎꯊꯣꯛꯑꯅꯤ꯫ ꯑꯧ꯫ ꯌꯥꯝ ꯅꯨꯡꯉꯥꯏꯖꯔꯦ꯫ ꯃꯤꯃꯤꯗꯤ꯫ ꯁꯤꯁꯦ ꯍꯥꯞꯇꯕ ꯕꯦꯁ ꯐ꯭ꯔꯦꯟ ꯍꯥꯞꯄꯣꯏ꯫ ꯆꯪꯁꯤꯜꯂ ꯌꯦꯡꯉꯨꯅꯦ꯫ ꯃꯃꯤꯡ ꯀꯩ ꯀꯧꯒꯦ ꯁꯤꯗꯅ? ꯍꯥꯏ꯫ ꯃꯤꯅꯨ꯫ ꯈꯨꯃꯥꯅꯤ꯫ ꯃꯣꯏ ꯁ꯭ꯋꯥꯏ ꯍꯧꯗꯣꯡꯁꯦ ꯕꯦꯡꯒꯣꯂꯤ ꯂꯣꯜꯂꯦ꯫ ꯑꯗꯨꯅ ꯃꯅꯤꯄꯨꯔꯤ ꯈꯪꯗꯦ꯫ ꯕꯥꯏ ꯕꯥꯏ꯫ ꯃꯌꯥꯝ ꯂꯩꯕ ꯀꯥꯡꯕꯨ ꯁꯤꯡꯖꯨ ꯆꯥꯎ ꯍꯥꯏꯔꯒ ꯂꯥꯛꯇꯕ ꯀꯥꯡꯕꯨ꯫ ꯍꯧꯖꯤꯛ ꯂꯥꯛꯑꯦ ꯁꯤꯡꯖꯨ ꯆꯥꯕ꯫ ꯀꯣꯕꯤꯗꯣ ꯈꯨꯗꯛꯇ ꯁꯣꯏꯔꯒ꯫ क्या हुआ? आप लोग नहीं खाएगा? खा लिया तो। ꯉꯁꯥꯏ ꯚꯤꯗꯤꯑꯣ ꯅꯝ ꯂꯣꯏꯈ꯭ꯔꯕꯅꯦ꯫ ꯑꯃꯨꯛ ꯑꯗꯨꯝ ꯀꯟꯇꯤꯅ꯭ꯌꯨ ꯇꯧꯗꯣꯏꯔꯥ? ꯍꯣꯏ꯫ ꯀꯩꯅꯣ ꯑꯃ ꯉꯥꯡ ꯂꯩꯔꯝꯃꯦ꯫ ꯀꯥꯟꯅ ꯆꯥꯔꯣꯏꯗ꯭ꯔꯣ? ꯁꯤꯡꯖꯨ꯫ ꯑꯩ ꯉꯥꯛꯇ ꯍꯥꯏꯔꯝꯗ ꯁꯥꯏꯟꯁꯇ ꯀꯨꯝꯊꯔꯛꯑꯅꯤ ꯀꯩꯅꯣ꯫ ꯉꯔꯥꯡ ꯅꯣꯡꯃꯥꯏꯖꯤꯡ ꯍꯧꯖꯤꯛ ꯆꯥꯕ ꯌꯥꯒꯦ꯫ ꯀꯩꯒꯤꯅꯣ? ꯉꯥꯔꯤ ꯆꯥꯗꯕ꯭ꯔꯣ? ꯍꯥꯎꯔꯦ, ꯁꯤꯡꯖꯨ ꯍꯥꯎꯔꯦ꯫ ꯍꯥꯎꯔꯦ꯫ ꯍꯥꯎꯇꯔꯥ ꯍꯥꯏꯔꯣ? ꯍꯥꯎꯅ ꯅꯝꯗꯧꯅꯦ꯫ ꯂꯩꯍꯧꯔꯦ꯫ ꯔꯣꯡꯖꯦꯡꯒꯤ꯫ ꯏꯌꯥꯝꯕ ꯉꯥꯛꯇꯅꯤ꯫ ꯔꯣꯡꯖꯦꯡꯒꯤ ꯍꯌꯦꯡꯅꯦ ꯂꯥꯛꯀꯗ꯭ꯔꯥ? ꯀꯤꯛꯀ ꯂꯧꯔ ꯆꯥꯏꯕꯣ꯫ ꯃꯅꯥꯗꯨꯗꯤ ꯐꯖꯅ ꯌꯣꯝꯃꯒ ꯆꯥꯕ ꯌꯥꯕꯗꯣ꯫ ꯀꯩ ꯃꯃꯤꯡꯅꯣ? ꯍꯛꯆꯥꯡꯁꯨ ꯌꯥꯝ ꯀꯥꯟꯅꯩꯗ ꯁꯤ ꯄꯣꯠꯁꯦ꯫ ꯃꯥꯅꯤꯅꯦ꯫ ꯍꯛꯆꯥꯡ ꯀꯥꯟꯅꯩ ꯍꯥꯏꯗꯗꯤ ꯆꯥꯗꯕ ꯃꯤꯔꯕ ꯇꯥꯃꯣ ꯆꯥꯔꯤꯗꯣ? ꯅꯠꯇꯦ, ꯑꯗꯨꯏ ꯋꯥ ꯅꯠꯇꯦ꯫ ꯍꯛꯆꯥꯡ ꯈꯔ ꯊꯟꯕ ꯑꯩꯅ꯫ ꯍꯥꯎꯕ꯭ꯔꯥ ꯂꯥꯛꯑꯝꯃꯦꯗ? ꯍꯥꯎꯋꯦ꯫ ꯃꯥꯏꯁꯦ ꯃꯤꯃꯤ ꯁꯤꯡꯖꯨ ꯅꯠꯇꯦ, ꯃꯥꯏꯁꯦ ꯍꯪꯒꯥꯝ ꯁꯤꯡꯖꯨꯅꯤ꯫ ꯀꯥꯏ ꯍꯪꯒꯥꯝ? ꯁꯤ ꯍꯪꯒꯥꯝ ꯅꯠꯇ꯭ꯔꯣ ꯁꯤꯕꯣ? ꯑꯁ, ꯇꯜꯂꯤꯕꯣ ꯅꯣꯏꯁꯤꯗꯤ꯫ ꯑꯩꯈꯣꯏ ꯁꯤ ꯃꯇꯥꯡꯗ ꯈꯪꯉꯛꯀꯅꯨ꯫ ꯀꯥꯗꯣꯏꯕ ꯆꯥꯗ꯭ꯔꯤ ꯀꯩꯒꯤꯅꯣ? ꯌꯥꯗꯕ ꯃꯁꯥꯁꯦ꯫ ꯃꯥ ꯈꯤꯇꯪ ꯃꯁꯥ ꯅꯨꯡꯉꯥꯏꯇꯦ, ꯂꯥꯏꯍꯧ ꯍꯧꯋꯦꯅ꯫ ꯃꯅꯥ ꯆꯥꯔꯒ ꯍꯦꯟꯅꯤ ꯍꯥꯏꯔꯕ? ꯑꯗꯨꯗꯤ ꯃꯌꯥꯝ ꯁ꯭ꯋꯥꯏꯗ ꯑꯗꯨꯝ ꯂꯣꯏꯁꯤꯟꯖꯔꯒꯦ꯫ ꯀꯥꯂꯦ ꯃꯥꯅ ꯕꯥꯏ ꯕꯥꯏ ꯇꯧꯕꯤꯔꯣ꯫ ꯁꯤꯡꯖꯨ ꯆꯥꯗꯕꯩ ꯐꯥꯏꯟ꯫